ꯖꯦꯀꯣꯕ ꯅꯣꯛꯁꯤ ꯀꯗꯥꯏ ꯁꯥꯎꯁꯤ ꯀꯗꯥꯏ ꯉꯥꯏꯍꯥꯛ ꯈꯟꯖꯥꯟꯅꯩ꯫ ꯑꯗꯨꯒ ꯇꯞꯅ ꯅꯤꯡꯊꯤꯁꯅꯥꯒꯤ ꯃꯅꯥꯛꯇ ꯆꯪꯁꯤꯜꯂꯒ, "ꯂꯥꯛꯑꯣ ꯁꯤꯗ, ꯐꯝꯃꯨ ꯂꯥꯛꯑꯣ, ꯗꯗꯥ ꯋꯥ ꯍꯥꯏꯒꯦ꯫" ꯅꯤꯡꯊꯤꯁꯅꯥꯁꯨ ꯊꯥꯔꯤꯕ ꯁꯣꯐꯥꯗꯨꯗ ꯐꯝꯃꯤ꯫ ꯖꯦꯀꯣꯕ ꯌꯥꯝ ꯒ꯭ꯌꯥꯟ ꯇꯥꯕ ꯁꯥꯔꯗꯨꯅ, "ꯅꯪꯅ ꯖꯦꯀꯣꯕꯄꯨ ꯂꯥꯟꯅ ꯎꯔꯦ꯫ ꯅꯨꯄꯤ ꯅꯣꯏꯒꯤ ꯄꯨꯟꯁꯤꯗ ꯅꯨꯄꯥꯁꯦ ꯃꯈꯜ ꯑꯅꯤ ꯂꯥꯛꯀꯅꯤ꯫ ꯅꯪꯕꯨ ꯉꯥꯏꯍꯥꯛꯀꯤ ꯀꯣꯏꯕꯤꯒꯦ ꯈꯟꯕ ꯑꯃ, ꯅꯪꯕꯨ ꯄꯨꯟꯁꯤꯒꯤ ꯇꯥꯂꯣꯏ ꯑꯣꯏꯕꯤꯒꯦ ꯈꯟꯕ ꯑꯃ꯫ ꯍꯥꯏꯔꯤꯕ ꯑꯅꯤꯁꯦ ꯀꯔꯤꯒꯨꯝꯕ ꯃꯇꯝꯗ ꯅꯨꯄꯤꯁꯤꯡꯅ ꯐꯠꯇꯕ ꯃꯤꯗꯨꯅ ꯍꯦꯟꯅ ꯊꯥꯖꯈꯤꯕ ꯌꯥꯎꯔꯤꯕꯅꯤ꯫ ꯑꯩ ꯂꯣꯏꯅ ꯈꯪꯉꯦ ꯔꯥꯍꯨꯜ ꯀꯔꯝꯕ ꯅꯨꯄꯥꯅꯣ ꯍꯥꯏꯕ꯫ ꯃꯥꯒꯤ ꯃꯒꯨꯟ ꯅꯪꯅ ꯈꯪꯗ꯭ꯔꯤ꯫ ꯑꯗꯨꯅꯅꯦ ꯁꯤꯐꯝ ꯅꯥꯐꯝ ꯈꯪꯗꯅ ꯁꯤꯔꯤꯕꯗꯣ꯫ ꯑꯐꯕ ꯃꯤꯕꯨ ꯍꯦꯛꯇ ꯄꯪꯁꯤ ꯁꯤꯕ ꯌꯥꯕ꯭ꯔꯥꯅꯦ? ꯍꯥꯠꯂꯤꯗꯨꯒꯤ ꯃꯔꯝ ꯂꯩꯐꯝ ꯊꯣꯛꯇ꯭ꯔꯣ? ꯃꯍꯥꯛ ꯅꯨꯄꯤ ꯑꯉꯥꯡꯕꯨ ꯌꯥꯝꯅ ꯌꯦꯡꯊꯤꯕ ꯅꯨꯄꯥꯅꯦ꯫ ꯅꯪꯕꯨ ꯆꯦꯜꯂꯁꯤ ꯍꯥꯏꯔꯤꯗꯣ ꯀꯔꯤꯁꯨ ꯂꯧꯕꯤꯗꯧ ꯅꯠꯇꯦ꯫ ꯆꯦꯟꯕ ꯁꯥꯔꯒ ꯑꯗꯩ ꯚꯤꯗꯤꯑꯣ ꯀꯌꯥ ꯀꯌꯥ ꯅꯝꯂꯒ ꯅꯨꯄꯤꯁꯤꯡꯕꯨ ꯕ꯭ꯂꯦꯛꯃꯦꯜ ꯇꯧꯕꯤꯔꯒ ꯊꯅꯝꯕ ꯉꯥꯛꯇꯅꯦ꯫ ꯃꯁꯦ ꯑꯩꯅ ꯍꯥꯏꯖꯤꯟꯅꯕ ꯄꯪꯇꯝꯗ ꯇꯝꯁꯤꯟꯕ ꯅꯠꯇꯦꯀꯣ꯫ ꯑꯗꯨꯒ ꯖꯦꯀꯣꯕ ꯍꯥꯏꯗꯣ ꯗ꯭ꯔꯒ ꯀꯔꯕꯥꯔ ꯇꯧꯕꯅꯦ꯫ ꯍꯣꯏ, ꯃꯍꯥꯛ ꯌꯥꯝꯅ ꯁꯥꯊꯤ, ꯑꯔꯥꯟꯕꯗꯤ ꯌꯥꯗꯕꯅꯦ꯫ ꯃꯤꯍꯥꯠꯄꯁꯨꯅꯦ꯫ ꯑꯗꯨꯕꯨ ꯃꯔꯥꯜ ꯂꯩꯔꯕ, ꯁꯤꯕ ꯌꯥꯔꯕ ꯃꯤ ꯉꯥꯛꯇꯅꯤ ꯍꯥꯠꯂꯤꯕꯗꯣ꯫ ꯒꯣꯔꯃꯦꯟ ꯖꯣꯕꯄꯨꯗꯤ ꯇꯧꯗꯦ, ꯑꯗꯨ ꯑꯣꯏꯔꯕꯁꯨ ꯃꯍꯥꯛꯇꯤ ꯑꯆꯧ ꯑꯁꯥꯡ ꯃꯌꯥꯝꯅ ꯕꯦꯕꯥꯔ ꯇꯧꯔꯤꯕ ꯃꯤꯁꯛꯅꯤ꯫ ꯅꯪꯒꯤ ꯕꯕꯥꯕꯨ ꯊꯋꯥꯏ ꯀꯜꯂꯤꯕꯗꯣ ꯅꯪ ꯄꯥꯝꯕ ꯈꯛꯀꯤ ꯅꯠꯇꯦ꯫ ꯑꯗꯨꯗꯒꯤ ꯍꯦꯟꯅ ꯀꯌꯥ ꯀꯌꯥ ꯃꯥꯅ ꯈꯟꯈ꯭ꯔꯦ꯫ ꯍꯣꯏ, ꯋꯥꯍꯩ ꯋꯥꯇꯥꯕꯨꯗꯤ ꯊꯤꯕꯅꯦ꯫ ꯑꯩ ꯄꯥꯎ ꯇꯥꯔꯦ, ꯅꯈꯣꯏ ꯑꯅꯤ ꯍꯥꯏꯅ ꯁꯤꯡꯅꯔꯦ ꯍꯥꯏꯕ꯫ ꯕꯕꯥꯅ ꯅꯇꯣꯝꯇꯅꯤ ꯄꯣꯛꯂꯤꯕꯁꯦ꯫ ꯕꯕꯥꯒꯤ ꯋꯥ ꯍꯤꯛꯇꯣꯛꯀꯅꯨ꯫ ꯑꯀꯣꯟꯕꯒꯤ ꯋꯥꯍꯩꯗꯨ ꯇꯥꯕꯗ ꯅꯤꯡꯊꯤꯁꯅꯥꯗꯨ ꯊꯤꯡꯒꯠꯂꯨꯔꯕ ꯄꯤꯔꯥꯡ ꯑꯗꯣ ꯃꯅꯤꯡ ꯇꯝꯅ ꯆꯦꯟꯊꯔꯛꯏ꯫ ꯖꯦꯀꯣꯕꯅ ꯃꯈꯥ ꯇꯥꯅ ꯍꯥꯏꯔꯛꯏ, "ꯃꯍꯥꯛꯀ ꯅꯨꯡꯉꯥꯏ ꯌꯥꯏꯐꯅ ꯄꯥꯜꯂꯣ꯫ ꯉꯁꯤꯗꯒꯤ ꯖꯦꯛ ꯑꯩꯒꯤ ꯋꯥꯈꯜ ꯊꯥꯗꯣꯛꯑꯣ꯫ ꯂꯥꯛꯑꯣ, ꯗꯗꯥ ꯊꯤꯟꯕꯤꯔꯒꯦ꯫" ꯋꯥ ꯃꯈꯥ ꯇꯥꯕꯁꯨ ꯉꯝꯈꯤꯗ꯭ꯔꯦ꯫ ꯆꯠꯅꯤꯡꯗ ꯆꯠꯅꯤꯡꯗ ꯇꯞꯅ ꯍꯧꯒꯠꯂꯛꯇꯨꯅ ꯃꯈꯣꯡ ꯑꯗꯨ ꯊꯥꯡꯕ ꯍꯧꯏ꯫ ꯖꯦꯀꯣꯕꯅ ꯆꯠꯅ ꯆꯠꯅ ꯍꯥꯏꯔꯛꯏ, "ꯆꯥꯎꯅ ꯅꯠꯇ꯭ꯔꯁꯨ ꯁꯠ ꯍꯣꯡꯗꯣꯛꯂꯅꯤ ꯍꯥꯏꯕꯅꯦ꯫ ꯀꯩꯗꯧꯔꯨꯅꯤ, ꯂꯨꯍꯣꯡꯕꯗ ꯄꯩꯁꯥ ꯃꯌꯥꯝ ꯊꯥꯗꯗꯅ?" ꯅꯤꯡꯊꯤꯁꯅꯥ ꯀꯔꯤꯃꯠꯇ ꯈꯨꯝꯗꯦ꯫ ꯃꯍꯥꯛ ꯈꯔꯗꯤ ꯋꯥꯔꯧꯖꯩ꯫ ꯖꯦꯀꯣꯕꯅ ꯊꯃꯣꯏ ꯀꯅꯥꯗꯁꯨ ꯄꯤꯕ ꯌꯥꯔꯣꯏ ꯍꯥꯏꯈ꯭ꯔꯒ ꯉꯁꯤꯅ ꯋꯥ ꯑꯃ ꯍꯥꯏꯔꯛꯄꯗꯨꯗ ꯖꯦꯛꯄꯨ ꯋꯥꯔꯧꯖꯩ꯫ ꯑꯗꯨꯕꯨ ꯀꯔꯤꯗꯤ ꯍꯥꯏꯔꯨꯅꯤ, ꯅꯨꯄꯤ ꯑꯣꯏꯅ ꯄꯣꯛꯂꯨꯕꯅ ꯀꯔꯤꯁꯨ ꯍꯥꯏꯕ ꯉꯝꯖꯗ ꯖꯦꯀꯣꯕꯅ ꯆꯠꯂꯤꯕ ꯃꯥꯏꯀꯩꯗꯨꯗ ꯃꯍꯥꯛꯁꯨ ꯃꯈꯣꯡ ꯑꯗꯨ ꯊꯥꯡꯂꯝꯃꯤ꯫ ꯒꯦꯔꯦꯖꯇꯒꯤ ꯒꯥꯔꯤ ꯑꯃ ꯊꯧꯗꯣꯛꯂꯒ ꯅꯤꯡꯊꯤꯁꯅꯥꯕꯨ ꯃꯌꯨꯝꯗ ꯊꯤꯟꯕꯤꯔꯛꯏ꯫ ꯆꯪꯅꯤꯡꯗ ꯆꯪꯅꯤꯡꯗ ꯅꯤꯡꯊꯤꯁꯅꯥꯗꯨ ꯒꯥꯔꯤꯗꯒꯤ ꯇꯞꯅ ꯀꯨꯝꯊꯗꯨꯅ ꯀꯣꯟꯊꯣꯡꯗ ꯆꯪꯈ꯭ꯔꯦ꯫ ꯋꯥ ꯑꯃꯠꯇꯁꯨ ꯍꯥꯏꯔꯝꯗꯦ, ꯌꯦꯡꯂꯨꯕꯁꯨ ꯇꯧꯗꯦ, ꯇꯞꯅ ꯇꯞꯅ ꯑꯗꯨꯝ ꯆꯪꯈ꯭ꯔꯦ꯫ ꯖꯦꯀꯣꯕ ꯁꯣꯔ ꯁꯥꯡꯅ ꯍꯣꯜꯂꯒ, "ꯆꯦꯞꯇꯔ ꯑꯃꯗꯤ ꯅꯥꯈꯩ ꯁꯦꯡꯂꯦ꯫ ꯑꯀꯣꯟꯕꯩꯁꯤꯅ ꯀꯝꯗꯧꯕ? ꯈꯣꯡꯂꯒ ꯈꯪꯕ ꯍꯥꯏꯗꯨꯅꯤ꯫" ꯃꯊꯟꯇ ꯃꯨꯔꯨꯝ ꯃꯨꯔꯨꯝ ꯁꯣꯜꯂꯒ ꯃꯍꯥꯛꯁꯨ ꯃꯌꯨꯝꯗ ꯍꯟꯈ꯭ꯔꯦ꯫ ꯅꯤꯡꯊꯤꯁꯅꯥ ꯆꯪꯂꯛꯄꯗꯨ ꯎꯕꯗ ꯔꯥꯖꯦꯟꯅ, "ꯍꯥꯏ, ꯁꯅꯥ, ꯅꯪꯕꯨ ꯑꯌꯨꯛꯁꯤꯗ ꯀꯥꯏꯗ ꯆꯠꯂꯨꯏꯅꯣ?" ꯅꯤꯡꯊꯤꯁꯅꯥ ꯑꯗꯨꯒꯤ ꯄꯥꯎꯈꯨꯝꯗꯤ ꯄꯤꯔꯝꯗꯦ, ꯇꯞꯅ ꯃꯄꯥꯗ ꯍꯥꯏꯔꯛꯏ, "ꯄꯄꯥ, ꯑꯩ ꯕꯕꯥꯅ ꯍꯥꯏꯕꯗꯣ ꯌꯥꯔꯒꯦ꯫ ꯖꯦꯀꯣꯕꯀ ꯂꯨꯍꯣꯡꯕꯗꯣ ꯑꯩ ꯌꯥꯔꯒꯦ꯫" ꯑꯗꯨꯈꯛ ꯍꯥꯏꯔꯝꯂꯒ ꯅꯤꯡꯊꯤꯁꯅꯥꯗꯨ ꯃꯥꯒꯤ ꯀꯥꯗ ꯆꯪꯈ꯭ꯔꯦ꯫ ꯔꯥꯖꯦꯟꯗꯤ ꯍꯔꯥꯎꯕꯅ ꯂꯣꯏꯔꯦ꯫ ꯐꯣꯟꯗꯨ ꯂꯧꯊꯣꯛꯂꯒ ꯖꯦꯀꯣꯕ ꯊꯥꯕꯗꯨꯗ ꯀꯣꯜ ꯇꯧꯏ꯫ ꯖꯦꯀꯣꯕꯅ ꯈꯨꯝꯂꯛꯏ, "ꯕꯕꯥ꯫" ꯔꯥꯖꯦꯟꯅ ꯃꯈꯥ ꯇꯥꯅ ꯍꯥꯏꯔꯛꯏ, "ꯄꯥꯎ ꯅꯨꯡꯉꯥꯏꯕ ꯑꯃ ꯂꯩꯔꯦ꯫" ꯖꯦꯀꯣꯕꯅ ꯋꯥꯈꯜꯗ ꯈꯜꯂꯤ, "ꯃꯆꯥꯅꯨꯄꯤ ꯌꯥꯔꯛꯑꯃꯅꯤ꯫ ꯀꯩ ꯄꯥꯎꯅꯣ ꯕꯕꯥ?" "ꯏꯆꯥꯅꯨꯄꯤꯅ ꯂꯨꯍꯣꯡꯕꯒꯤ ꯋꯥꯐꯝꯗꯨ ꯌꯥꯔꯛꯑꯦꯅꯦ꯫" "ꯍꯥ? ꯑꯁꯦꯡꯕꯩꯔꯣ ꯕꯕꯥ? ꯑꯁ, ꯅꯨꯡꯉꯥꯏꯖꯔꯦꯗ꯫" ꯔꯥꯖꯦꯟꯅ ꯃꯈꯥ ꯇꯥꯅ ꯍꯥꯏꯔꯛꯏ, "ꯀꯨꯏꯅ ꯂꯩꯔꯒꯨꯝꯁꯤ꯫ ꯆꯥꯎꯕ ꯄꯤꯛꯄ ꯁꯠ ꯍꯦꯛꯇ ꯍꯣꯡꯗꯣꯛꯂꯁꯤ꯫" "ꯍꯣꯏ ꯕꯕꯥ, ꯑꯩꯁꯨ ꯃꯤꯔꯣꯜ ꯂꯩꯖꯗꯦ꯫ ꯂꯩꯀꯥꯏꯒꯤ ꯑꯍꯜ ꯑꯅꯤ ꯊꯥꯔꯛꯑꯒꯦ, ꯀꯨꯊꯤ ꯌꯦꯡꯂꯨꯅꯕ, ꯑꯗꯨꯒ ꯁꯠ ꯍꯣꯡꯗꯣꯛꯂꯁꯤ꯫ ꯑꯩ ꯆꯥꯎꯅ ꯍꯣꯡꯕ ꯄꯥꯝꯗꯦ꯫" ꯔꯥꯖꯦꯟꯅ ꯃꯈꯥ ꯇꯥꯅ ꯈꯨꯝꯂꯛꯏ, "ꯐꯔꯦ ꯐꯔꯦ, ꯊꯥꯔꯛꯑꯣ꯫ ꯕꯕꯥꯁꯨ ꯄꯥꯝꯗꯦ ꯂꯨꯍꯣꯡꯕꯗ ꯄꯩꯁꯥ ꯌꯥꯝꯅ ꯊꯥꯗꯕ꯫ ꯑꯗꯨꯏ ꯁꯔꯨꯛ ꯂꯩꯇ ꯂꯥꯏꯔ ꯃꯇꯦꯡ ꯄꯥꯡꯕꯅ ꯐꯩ꯫" ꯑꯁꯨꯝꯅ ꯅꯣꯡ ꯅꯤꯅꯤ ꯍꯧꯈ꯭ꯔꯦ꯫ ꯖꯦꯀꯣꯕꯅ ꯂꯩꯀꯥꯏꯒꯤ ꯅꯨꯄꯤ ꯑꯅꯤ ꯊꯥꯔꯛꯇꯨꯅ ꯀꯨꯊꯤ ꯌꯦꯡꯍꯜꯂꯝꯃꯤ꯫ ꯍꯟꯗꯛ ꯊꯥ ꯑꯁꯤꯗ ꯑꯐꯕ ꯅꯨꯃꯤꯠ ꯑꯃ ꯄꯤꯔꯛꯇꯨꯅ ꯂꯨꯍꯣꯡꯅꯕ ꯁꯦꯝ ꯁꯥꯔꯝꯃꯤ꯫ ꯖꯦꯀꯣꯕꯅ ꯆꯥꯎꯅ ꯍꯣꯡꯅꯤꯡꯗꯕꯒꯤ ꯃꯔꯝꯗꯤ ꯃꯍꯥꯛꯅ ꯁꯛꯂꯣꯟ ꯑꯅꯤ ꯂꯧꯔꯨꯕꯅꯅꯤ꯫ ꯑꯇꯣꯞꯄ ꯅꯤꯡꯊꯤꯁꯅꯥꯅ ꯈꯪꯗꯕ ꯖꯦꯀꯣꯕꯀꯤ ꯃꯤꯑꯣꯏ ꯊꯥꯔꯛꯇꯨꯅ ꯔꯥꯖꯦꯟꯗ ꯂꯥꯈ 30 ꯄꯤꯔꯝꯃꯤ꯫ ꯃꯦꯂꯣꯗꯤꯅ ꯄꯥꯎꯗꯨ ꯖꯨꯂꯤꯗ ꯇꯝꯂꯗꯨꯅ ꯃꯈꯣꯏ ꯑꯅꯤꯗꯨ ꯅꯤꯡꯊꯤꯁꯅꯥꯍꯣꯏꯗ ꯂꯩꯔꯨꯔꯅꯤ ꯂꯥꯛꯂꯝꯃꯤ꯫ ꯑꯋꯨꯟꯄꯣꯠꯁꯨ ꯖꯦꯀꯣꯕꯀꯤ ꯃꯤꯑꯣꯏ ꯊꯥꯔꯛꯇꯨꯅ ꯂꯩꯍꯜꯂꯨꯔꯦ꯫ ꯅꯤꯡꯊꯤꯁꯅꯥ ꯀꯞꯁꯨ ꯀꯞꯇꯦ, ꯅꯣꯛꯁꯨ ꯅꯣꯛꯇꯦ, ꯃꯪꯗꯨꯅ ꯑꯗꯨꯝ ꯂꯩ꯫ ꯖꯨꯂꯤꯗꯤ ꯋꯥꯔꯤ ꯈꯪꯂꯕꯅꯤꯅ ꯇꯨꯃꯤꯟ ꯇꯨꯃꯤꯟ ꯅꯣꯛꯂꯤꯕꯅꯤ꯫ ꯔꯣꯖꯔꯅꯁꯨ ꯍꯥꯏꯗꯣꯛꯀꯅꯨ ꯍꯥꯏꯕꯗꯨꯗ ꯃꯍꯥꯛ ꯃꯇꯥꯔꯣꯏꯗꯐꯥꯎ ꯋꯥꯐꯝꯗꯨ ꯂꯣꯠꯂꯝꯃꯤ꯫ ꯖꯦꯀꯣꯕꯅ ꯃꯈꯥ ꯇꯥꯅ ꯍꯥꯏꯔꯛꯏ, "ꯍꯦꯜꯂꯣ, ꯚꯥꯏ꯫" ꯂꯤꯅ ꯈꯨꯝꯂꯛꯏ, "ꯇꯥꯏꯌꯦ ꯚꯥꯏ, ꯍꯌꯦꯡꯗꯤ ꯂꯥꯛꯑꯒꯦ꯫" ꯖꯦꯀꯣꯕꯅ ꯍꯥꯏꯔꯛꯏ, "ꯑꯁ, ꯅꯪꯁꯤꯗꯤ ꯑꯩ ꯏꯇꯣꯝꯇ ꯀꯣꯛ ꯉꯥꯎꯔꯦꯀꯣ꯫" ꯂꯤꯅ ꯃꯈꯥ ꯇꯥꯅ ꯍꯥꯏꯔꯛꯏ, "ꯍꯣꯏ, ꯀꯩꯗꯧꯔꯒꯦ? ꯑꯩ ꯁꯣꯝꯗ ꯌꯥꯗꯕꯩꯅꯦ, ꯂꯥꯛꯑꯅꯤ, ꯂꯥꯛꯑꯅꯤ꯫" ꯃꯔꯨꯞ ꯂꯩꯖꯗ꯭ꯔꯕꯁꯨ ꯖꯦꯀꯣꯕ ꯑꯆꯧ ꯑꯁꯥꯡ ꯃꯌꯥꯝꯗꯤ ꯄꯥꯎ ꯈꯔ ꯈꯔ ꯇꯥꯟꯅꯕꯗꯒꯤ ꯍꯪꯕ ꯂꯥꯛꯂꯝꯃꯤ꯫ ꯏꯟꯚꯤꯇꯦꯁꯟꯁ ꯐꯥꯎꯕ ꯅꯝꯕ ꯂꯣꯏꯗꯨꯅ ꯅꯤꯡꯊꯤꯁꯅꯥꯍꯣꯏꯗ ꯄꯤꯔꯛꯂꯝꯃꯤ꯫ ꯑꯗꯨꯕꯨ ꯅꯤꯡꯊꯤꯁꯅꯥꯅ ꯃꯗꯨꯁꯨ ꯌꯦꯡꯂꯨꯗ꯭ꯔꯦ꯫ ꯑꯄꯥꯝ ꯄꯥꯝꯗꯁꯨ ꯀꯔꯤꯃꯠꯇ ꯍꯥꯏꯔꯝꯗꯦ꯫ ꯃꯦꯂꯣꯗꯤꯅ ꯍꯥꯏꯔꯛꯏ, "ꯚꯥꯏ, ꯍꯌꯦꯡ ꯍꯩꯖꯤꯡ ꯈꯔꯥꯏꯅꯦ, ꯅꯪꯕꯨ ꯋꯥ ꯈꯤꯇ ꯉꯥꯡꯉꯣꯕ꯫ ꯑꯗꯨꯃꯥꯏꯅ ꯁꯨꯝ ꯃꯪꯗꯨꯅ ꯂꯩꯔꯤꯕꯗꯣ ꯑꯩ ꯅꯨꯡꯉꯥꯏꯇꯦꯕ꯫" ꯃꯇꯥꯔꯣꯏꯒꯤ ꯅꯨꯡꯁꯤꯔꯕ ꯋꯥꯍꯩ ꯑꯗꯨꯗ ꯀꯨꯏꯅ ꯍꯣꯏ ꯃꯥꯏ ꯍꯥꯏꯔꯝꯗ꯭ꯔꯕ ꯅꯤꯡꯊꯤꯁꯅꯥꯗꯨ ꯃꯄꯤ ꯏꯔꯥ ꯆꯦꯜꯂꯗꯨꯅ, "ꯏꯆꯤꯟ ꯏꯔꯩꯁꯨ ꯋꯥꯍꯩ ꯑꯃꯐꯥꯎ ꯊꯣꯛꯈꯤꯗ꯭ꯔꯦ꯫ ꯄꯨꯛꯅꯤꯡꯒꯤ ꯑꯄꯥꯝ ꯄꯥꯝꯗꯁꯨ ꯂꯣꯏꯅ ꯐꯥꯖꯤꯟꯕꯤꯈ꯭ꯔꯦ꯫ ꯃꯦꯂꯣ, ꯑꯩ ꯀꯩ ꯍꯥꯏꯌꯨ ꯍꯥꯏꯕꯅꯣ?" ꯖꯨꯂꯤꯅ ꯈꯨꯝꯂꯛꯏ, "ꯑꯁ, ꯃꯦꯂꯣ, ꯅꯪꯁꯤꯗꯤ ꯐꯔꯛ ꯇꯥꯍꯦ꯫ ꯃꯧ ꯑꯅꯧꯕꯤ ꯑꯣꯏꯔꯝꯗꯥꯏꯁꯦ ꯃꯄꯨꯛꯅꯤꯡ ꯌꯥꯝ ꯅꯨꯡꯁꯤ ꯍꯥꯏꯅꯕꯅꯤ, ꯀꯥꯔꯟ ꯉꯥꯡꯅꯨꯀꯣ꯫" ꯃꯦꯂꯣꯗꯤꯅ ꯀꯟꯇꯛꯅ, "ꯀꯩꯅꯣꯍꯦ? ꯅꯪꯃꯁꯨ ꯅꯤꯡꯊꯤꯁꯅꯥ ꯁꯨꯃꯥꯏꯅ ꯃꯪꯗꯨꯅ ꯂꯩꯕꯁꯦ ꯌꯦꯡ ꯅꯨꯡꯉꯥꯏꯕ꯭ꯔꯣ?" ꯖꯨꯂꯤꯅ ꯍꯥꯏꯔꯛꯏ, "ꯅꯨꯡꯉꯥꯏꯇꯦꯅ ꯀꯣꯜꯂꯒ ꯑꯗꯨꯝ ꯀꯞꯃꯤꯟꯅ ꯂꯩꯔꯁꯤ ꯍꯥꯏꯕ꯭ꯔꯣ?" ꯑꯅꯤꯗꯨ ꯃꯔꯩ ꯌꯦꯠꯅ ꯌꯦꯠꯅ ꯅꯨꯃꯤꯠꯇꯨ ꯍꯧꯈ꯭ꯔꯦ꯫ ꯍꯩꯖꯤꯡ ꯈꯔꯥꯏ ꯅꯨꯃꯤꯠꯅꯤ꯫ ꯀꯩꯝꯇ ꯆꯥꯎꯅ ꯇꯧꯔꯨꯗ꯭ꯔꯦ, ꯑꯍꯜꯒꯤ ꯑꯣꯏꯕ ꯈꯔ ꯇꯧꯔꯒ ꯑꯗꯨꯝ ꯂꯣꯏꯁꯤꯟꯈ꯭ꯔꯦ꯫ ꯂꯩꯀꯥꯏꯅꯗꯤ ꯆꯤꯕꯣꯟ ꯆꯤꯕꯣꯟ ꯉꯥꯡꯅꯩ꯫ ꯄꯩꯁꯥ ꯑꯗꯨꯛ ꯄꯥꯏꯔꯒ ꯑꯁꯨꯝꯅ ꯂꯣꯏꯁꯤꯟꯕ ꯍꯥꯏꯕꯁꯤ꯫ ꯑꯗꯨꯕꯨ ꯔꯥꯖꯦꯟꯗꯤ ꯃꯋꯥ ꯂꯧꯕꯤꯗ꯭ꯔꯦ꯫ ꯖꯦꯀꯣꯕꯁꯨ ꯑꯗꯨ ꯃꯉꯥꯏ꯫ ꯂꯤꯅ ꯍꯥꯏꯔꯛꯑꯝꯃꯤ, "ꯂꯨꯍꯣꯡꯕꯁꯤꯕꯨ ꯗꯣꯡ ꯇꯠꯇ ꯂꯣꯏꯔꯗꯣꯏꯔꯣ?" ꯖꯦꯀꯣꯕꯅ ꯈꯨꯝꯂꯛꯏ, "ꯐꯃꯟꯈ꯭ꯔꯦ, ꯗꯣꯡꯗ ꯂꯣꯏꯁꯤꯜꯂꯅꯤ꯫" ꯃꯦꯗꯤꯌꯥꯒꯤ ꯃꯤꯑꯣꯏꯁꯤꯡꯅ ꯄꯥꯎ ꯇꯥꯕꯗꯒꯤ ꯚꯤꯗꯤꯑꯣ ꯅꯝꯅꯕ ꯋꯥꯍꯪ ꯇꯧꯅꯕ ꯍꯣꯠꯅꯩ, ꯑꯗꯨꯕꯨ ꯄꯨꯝꯅꯃꯛ ꯑꯔꯦꯝꯕ ꯇꯥꯈꯤ꯫ ꯀꯔꯤꯃꯠꯇ ꯆꯦꯛꯃꯣꯛ ꯂꯥꯎꯍꯟꯈꯤꯗ꯭ꯔꯦ꯫ ꯅꯤꯡꯊꯤꯁꯅꯥ ꯍꯣꯏꯗ ꯃꯤ ꯌꯥꯝꯗ꯭ꯔꯕꯁꯨ ꯖꯦꯀꯣꯕꯀꯤ ꯕꯣꯗꯤꯒꯥꯔꯗ, ꯄꯨꯂꯤꯁ ꯀꯌꯥ ꯀꯌꯥꯗꯤ ꯗ꯭ꯌꯨꯇꯤ ꯇꯥꯔꯤꯕꯅꯤ꯫ ꯉꯥꯏꯍꯥꯛꯀꯤ ꯃꯇꯨꯡ ꯖꯦꯀꯣꯕ ꯅꯤꯡꯊꯤꯁꯅꯥ ꯍꯣꯏꯗ ꯂꯥꯛꯂꯝꯃꯤ꯫ ꯃꯅꯥꯎ ꯔꯣꯖꯔꯒꯤ ꯃꯔꯨꯞ ꯃꯄꯥꯡ ꯉꯥꯛꯇꯅꯤ ꯌꯥꯎꯔꯛꯂꯤꯕꯗꯨ꯫ ꯖꯦꯀꯣꯕꯀꯤ ꯃꯔꯨꯞ ꯍꯥꯏꯔꯕꯗꯤ ꯂꯤꯒ SPꯗꯨꯒ ꯈꯛꯇꯅꯤ꯫ ꯃꯍꯩ ꯃꯍꯩ ꯖꯦꯀꯣꯕ ꯎꯕꯗ ꯃꯌꯥ ꯀꯥꯒ ꯌꯦꯡꯅꯩ꯫ ꯃꯄꯥꯜ ꯊꯣꯡꯗꯗꯤ ꯖꯦꯀꯣꯕꯀ ꯆꯥꯡꯗꯝꯅꯅꯕ ꯃꯤꯁꯛ ꯑꯃꯠꯇ ꯂꯩꯇꯦ, ꯃꯅꯨꯡꯗ ꯃꯀꯣꯛ ꯆꯥꯛꯂꯕꯁꯨ꯫ ꯃꯦꯂꯣꯗꯤ ꯖꯦꯀꯣꯕ ꯎꯕꯗ, "ꯑꯦ!" ꯖꯨꯂꯤꯅ ꯇꯞꯅ, "ꯇꯨꯃꯤꯟ ꯂꯩꯌꯣ, ꯀꯔꯤꯝꯇ ꯍꯥꯏꯔꯨꯅꯨ ꯅꯤꯡꯊꯤꯁꯅꯥꯗ꯫" ꯃꯦꯂꯣꯗꯤꯅ ꯍꯥꯏꯔꯛꯏ, "ꯁꯤꯒꯤ ꯑꯣꯏꯔꯦ ꯅꯪꯅ ꯅꯍꯥꯟꯈꯩ ꯀꯩꯝꯇ ꯊꯧꯁꯥꯗ꯭ꯔꯤꯗꯣ?" "ꯑꯍꯣꯏ꯫" ꯃꯦꯂꯣꯗꯤꯁꯨ ꯃꯇꯥꯔꯣꯏ ꯆꯥꯅꯕꯤꯗ ꯋꯥꯐꯝꯗꯨ ꯂꯣꯠꯂꯝꯃꯤ꯫ ꯅꯍꯥꯟ ꯃꯈꯩ ꯋꯥꯔꯨꯕꯗꯨ ꯍꯧꯖꯤꯛꯇꯗ ꯑꯉꯥꯎꯕꯤꯗꯧꯅ ꯃꯆꯤ ꯃꯆꯤ ꯅꯣꯛꯂꯝꯃꯤ꯫ ꯅꯤꯡꯊꯤꯁꯅꯥꯗꯤ ꯅꯍꯥꯟꯈꯩ ꯃꯪꯕꯗꯒꯤ ꯉꯁꯤꯅ ꯍꯦꯟꯅ ꯃꯁꯥꯗꯨ ꯇꯔꯪ ꯑꯃꯗ ꯂꯩꯈ꯭ꯔꯦ꯫ ꯉꯥꯏꯍꯥꯛꯀꯤ ꯃꯇꯨꯡ ꯅꯤꯡꯊꯤꯁꯅꯥꯗꯨ ꯃꯇꯥꯔꯣꯏ ꯃꯦꯂꯣꯗꯤꯅ ꯄꯨꯊꯣꯛꯄꯤꯔꯛꯏ꯫ ꯇꯔꯪ ꯑꯃꯗꯅꯤ ꯂꯨꯍꯣꯡꯂꯤꯕꯗꯨ꯫ ꯖꯦꯀꯣꯕꯇ ꯌꯦꯡꯂꯨꯕꯁꯨ ꯂꯩꯇꯦ, ꯌꯦꯡꯅꯤꯡꯕꯁꯨ ꯄꯣꯛꯂꯨꯗ꯭ꯔꯦ꯫ ꯂꯩ ꯀꯣꯏꯔꯤꯕꯗꯨꯁꯨ ꯃꯪꯗꯨꯅ ꯑꯗꯨꯝ ꯆꯠꯂꯤꯕꯅꯤ꯫ ꯖꯦꯀꯣꯕꯀꯤ ꯀꯣꯛꯊꯛꯇ ꯂꯩ ꯆꯥꯏꯔꯕꯁꯨ ꯍꯟꯅ ꯌꯦꯡꯂꯨꯗ꯭ꯔꯦ꯫ ꯂꯩ ꯀꯣꯏꯕ ꯂꯣꯏꯔꯒ ꯅꯥꯀꯟꯗ ꯐꯝꯃꯤ꯫ ꯖꯦꯀꯣꯕꯅ ꯑꯃꯨꯛ ꯃꯉꯛ ꯁꯝꯗꯒꯤ ꯀꯨꯟꯗꯣ ꯑꯃ ꯂꯧꯊꯣꯛꯂꯒ ꯅꯤꯡꯊꯤꯁꯅꯥꯗ ꯍꯨꯛꯏ꯫ ꯖꯨꯂꯤꯅ ꯍꯥꯏꯔꯛꯏ, "ꯑꯩ ꯏꯋꯥ ꯑꯥꯗ ꯂꯩꯔꯦ꯫" ꯃꯦꯂꯣꯗꯤꯅ ꯈꯨꯝꯂꯛꯏ, "ꯑꯩꯒꯤꯁꯨ ꯂꯩꯔꯦ꯫" ꯖꯨꯂꯤꯅ ꯍꯥꯏꯔꯛꯏ, "ꯄꯛꯇ꯭ꯔꯦ ꯄꯥꯝꯕꯤꯗꯕꯗꯣ꯫" ꯃꯦꯂꯣꯗꯤꯅ ꯍꯥꯏꯔꯛꯏ, "ꯑꯩꯅ ꯄ꯭ꯔꯄꯣꯁ ꯇꯧꯁꯤꯜꯂꯒ ꯅꯪꯉꯣꯟꯗꯒꯤ ꯍꯥꯟꯅ ꯂꯨꯍꯣꯡꯉꯨꯔꯣ?" ꯖꯨꯂꯤꯅ ꯃꯈꯥ ꯇꯥꯅ ꯍꯥꯏꯔꯛꯏ, "ꯏꯃꯥ, ꯈꯨꯉꯝꯗꯣ! ꯅꯊꯧꯔꯣ?" ꯉꯥꯏꯍꯥꯛꯀꯤ ꯃꯇꯨꯡ ꯂꯨꯍꯣꯡꯕ ꯑꯗꯨ ꯂꯣꯏꯁꯤꯟꯈꯤ꯫ ꯕꯣꯔ ꯀꯩꯅꯥ ꯑꯅꯤꯗꯨ ꯏꯃꯨꯡꯗ ꯆꯪꯂꯛꯇꯨꯅ ꯑꯍꯜ ꯃꯁꯦꯜ, ꯀ꯭ꯋꯥ ꯂꯥꯟꯅꯔꯝꯃꯤ꯫ ꯂꯣꯏꯔꯗꯨꯅ ꯃꯍꯩ ꯃꯍꯩ ꯐꯣꯇꯣ ꯀꯥꯞꯃꯤꯟꯅꯩ꯫ ꯔꯣꯖꯔꯅ ꯇꯞꯅ, "ꯚꯥꯏ꯫" ꯅꯤꯡꯊꯤꯖꯅ ꯔꯣꯖꯔꯒꯤ ꯃꯈꯣꯜ ꯇꯥꯕꯗ ꯇꯞꯅ ꯌꯦꯡꯂꯛꯏ, ꯑꯗꯨꯒ ꯄꯦꯔꯨꯝ ꯄꯦꯔꯨꯝ ꯍꯥꯏꯔꯛꯏ, "ꯚꯥꯏ, ꯐꯣꯇꯣ ꯀꯥꯞꯁꯦ꯫" ꯔꯣꯖꯔꯅ ꯅꯣꯛꯃꯤ ꯅꯣꯛꯃꯤ ꯇꯧꯅ, "ꯍꯣꯏ, ꯌꯥꯏꯌꯦ꯫" ꯖꯦꯀꯣꯕꯇꯤ ꯐꯣꯇꯣ ꯈꯔ ꯀꯥꯞꯄꯒ ꯆꯠꯈ꯭ꯔꯦ꯫ ꯅꯤꯡꯊꯤꯖꯅꯗꯤ ꯃꯔꯨꯞ ꯃꯄꯥꯡ ꯃꯌꯥꯝꯒ ꯃꯊꯪ ꯃꯊꯪ ꯐꯣꯇꯣ ꯀꯥꯞꯄꯤ꯫ ꯑꯁꯨꯝꯅ ꯂꯨꯍꯣꯡꯕ ꯑꯗꯣ ꯂꯣꯏꯔꯗꯨꯅ ꯅꯤꯡꯊꯤꯖꯅ ꯆꯠꯅꯕ ꯊꯣꯔꯛꯏ꯫ ꯉꯁꯥꯏ ꯃꯈꯩ ꯃꯪꯂꯨꯔꯕ ꯇꯔꯪ ꯑꯃꯗ ꯇꯥꯎꯔꯨꯔꯕꯁꯨ, ꯃꯄꯥꯕꯨ ꯊꯥꯗꯣꯛꯂꯝꯗꯥꯏ ꯃꯤꯀꯨꯞꯇꯨꯗ ꯊꯃꯣꯏ ꯄꯦꯟꯅ ꯀꯞꯆꯔꯛꯏ꯫ ꯃꯁꯥꯗꯨ ꯆꯥꯅꯤꯡ ꯊꯛꯅꯤꯡꯕ ꯐꯥꯎꯗꯦ ꯍꯥꯏꯗꯨꯅ ꯆꯥꯔꯛꯇꯕꯒ, ꯑꯋꯥꯕ ꯅꯨꯡꯉꯥꯏꯇꯕ, ꯄꯦꯟꯗꯕ ꯀꯌꯥꯅ ꯌꯣꯝꯂꯗꯨꯅ ꯊꯃꯣꯏ ꯁꯣꯛꯅ ꯇꯦꯡꯊꯥꯔꯛꯄꯒ, ꯒ꯭ꯌꯥꯟ ꯃꯥꯡꯂꯗꯨꯅ ꯍꯥꯏꯊꯔꯛꯏ꯫ ꯑꯗꯨꯕꯨ ꯖꯨꯂꯤꯒ ꯃꯦꯂꯣꯗꯤꯒꯅ ꯐꯥꯔꯝꯃꯤ꯫ ꯃꯍꯩ ꯃꯍꯩ ꯄꯥꯈꯠꯅꯩ꯫ ꯏꯁꯤꯡ ꯈꯔ ꯃꯀꯣꯛꯇ ꯈꯤꯛꯄꯤ, ꯃꯃꯤꯠꯇꯨ ꯇꯞꯅ ꯄꯥꯡꯊꯣꯔꯛꯏ꯫ ꯃꯁꯥꯗꯨ ꯌꯦꯡꯕ ꯉꯝꯅꯗ꯭ꯔꯦ꯫ ꯒꯥꯔꯤꯗ ꯃꯌꯥꯝ ꯆꯪꯗꯅ ꯇꯣꯡꯍꯜꯂꯤ꯫ ꯃꯀꯣꯛꯇꯨꯁꯨ ꯃꯦꯂꯣꯗꯤꯗ ꯉꯥꯊꯔꯤ꯫ ꯖꯨꯂꯤꯅ ꯍꯥꯏꯔꯛꯏ, "ꯚꯥꯏ, ꯃꯤꯠꯇꯨ ꯎꯏꯒꯦꯁꯨ ꯎꯏꯁꯤꯜꯂꯣ꯫" ꯅꯤꯡꯊꯤꯖꯅꯁꯨ ꯄꯥꯡꯕ ꯐꯖꯅ ꯉꯝꯗꯕꯗꯨꯗ ꯃꯃꯤꯠꯇꯨ ꯎꯏꯁꯤꯜꯂꯝꯃꯤ꯫ ꯖꯨꯂꯤꯅ ꯄꯥꯎ ꯑꯗꯣ ꯔꯣꯖꯔꯗ ꯃꯦꯁꯦꯖ ꯊꯥꯗꯨꯅ ꯇꯝꯂꯝꯃꯤ꯫ ꯔꯣꯖꯔꯅ ꯄꯥꯎ ꯑꯗꯨ ꯇꯥꯕꯒ ꯀꯩꯅꯥ ꯂꯥꯛꯄꯒꯤ ꯂꯥꯡꯕ ꯃꯌꯥꯝ ꯑꯗꯨ ꯇꯧꯗꯅꯕ ꯍꯥꯏꯔꯝꯃꯤ꯫ ꯃꯇꯥꯔꯣꯏ ꯑꯅꯤꯅ ꯁꯧꯕꯤꯗꯨꯅ ꯌꯥꯝ ꯋꯥꯅ ꯂꯦꯞꯄꯤ꯫ ꯃꯩꯗꯨ ꯑꯣꯛꯂꯒ ꯑꯍꯜ ꯑꯣꯏꯔꯕ ꯅꯨꯄꯤ ꯑꯅꯤꯈꯛ ꯅꯥꯀꯟ ꯅꯥꯀꯟꯗ ꯂꯦꯡꯒꯣꯟꯅꯔꯒ ꯏꯃꯨꯡꯗ ꯄꯨꯁꯤꯟꯕꯤꯈ꯭ꯔꯦ꯫ ꯒ꯭ꯌꯥꯟ ꯇꯥꯕꯣꯏ ꯇꯥꯗꯕꯣꯏ, ꯃꯃꯤꯠ ꯄꯥꯡꯅꯤꯡꯕꯣꯏ ꯄꯥꯡꯅꯤꯡꯗꯕꯣꯏ ꯆꯪꯂꯛꯄꯅ ꯃꯍꯥꯛ ꯌꯨꯝꯗꯣ ꯀꯔꯤꯃꯠꯇ ꯈꯪꯍꯧꯗ꯭ꯔꯦ꯫ ꯗꯦꯀꯣꯔꯦꯁꯟꯁꯨ ꯅꯤꯡꯊꯤꯅ ꯇꯧꯕꯒ ꯖꯦꯀꯣꯕꯀꯤ ꯀꯥꯁꯨ ꯍꯥꯟꯅꯗꯨꯗꯒꯤ ꯍꯣꯡꯗꯣꯛꯂꯝꯃꯤ, ꯀꯔꯤꯃꯠꯇ ꯈꯪꯂꯝꯗ꯭ꯔꯦ꯫ ꯄꯣꯠꯂꯣꯏ ꯁꯦꯠꯄꯤꯗꯨꯅ ꯁꯠ ꯁꯠ ꯄꯣꯠꯂꯣꯏ ꯑꯗꯨ ꯍꯣꯡꯗꯣꯛꯄꯤꯔꯝꯃꯤ꯫ ꯃꯇꯥꯔꯣꯏ ꯑꯅꯤꯁꯨ ꯌꯥꯎꯅ ꯂꯤꯛ ꯀꯣꯟ ꯃꯌꯥꯝꯗꯨ ꯂꯧꯊꯣꯛꯄꯤꯔꯝꯃꯤ꯫ ꯔꯦꯗ ꯃꯆꯨꯒꯤ ꯐꯅꯦꯛ ꯑꯃꯒ ꯐꯤ ꯑꯃꯒ ꯍꯣꯡꯗꯣꯛꯇꯨꯅ ꯐꯃꯨꯡꯗ ꯑꯣꯏꯅ ꯃꯁꯥꯗꯨ ꯍꯤꯞꯍꯜꯂꯤ꯫ ꯉꯥꯏꯍꯥꯛ ꯃꯌꯥꯝꯗꯨ ꯑꯆꯥ ꯑꯊꯛ ꯇꯧꯅꯔꯗꯨꯅ ꯋꯥꯔꯤ ꯋꯥꯇꯥꯏ ꯁꯥꯟꯅꯔꯝꯃꯤ꯫ ꯑꯗꯨꯕꯨ ꯅꯤꯡꯊꯤꯁꯅꯥꯗꯤ ꯋꯥꯃꯟꯗꯅ ꯇꯨꯝꯊꯈ꯭ꯔꯦ꯫ ꯃꯥꯅ ꯋꯥꯕꯗꯨ ꯎꯕꯗ ꯀꯩꯅꯥꯗꯥꯟ ꯄꯤꯔꯝꯕꯗꯨꯁꯨ ꯃꯁꯥꯗꯤ ꯀꯔꯤꯃꯠꯇ ꯈꯪꯍꯧꯗ꯭ꯔꯦ꯫ ꯃꯌꯥꯝ ꯊꯣꯛꯈꯤꯕꯒ ꯑꯔꯥꯡꯐꯝ ꯑꯣꯏꯔꯤꯕ ꯖꯨꯂꯤꯒꯤ ꯅꯨꯄꯥꯗꯨ ꯆꯪꯂꯛꯏ꯫ "ꯅꯣꯏ ꯑꯅꯤꯗꯤ ꯉꯥꯏꯍꯥꯛ ꯂꯩꯔꯒ ꯆꯠꯂꯣ, ꯑꯩ ꯊꯤꯟꯕꯤꯔꯒꯦ꯫" ꯖꯨꯂꯤꯅ ꯈꯨꯝꯂꯛꯏ, "ꯀꯩꯒꯤꯅꯣ?" ꯔꯣꯖꯔꯅ, "ꯆꯥꯛ ꯄꯤꯖꯔꯝꯃꯣ꯫" "ꯍꯣꯏ ꯚꯥꯏ, ꯄꯤꯖꯔꯝꯃꯒꯦ꯫ ꯑꯗꯣ ꯃꯥꯗꯤ ꯍꯧꯖꯤꯛ ꯇꯨꯝꯃꯤꯌꯦ꯫ ꯇꯞꯅ ꯍꯧꯗꯣꯛꯂꯒꯅꯦ, ꯆꯥꯛꯈꯨꯝ ꯈꯔꯗ ꯑꯣꯏꯔꯁꯨ ꯏꯟꯕꯤꯔꯝꯃꯣ꯫ ꯇꯧꯍꯩꯗꯦ ꯍꯥꯏꯌꯦ꯫" "ꯌꯥꯝ ꯈꯪꯉꯤꯀꯣ ꯏꯋꯥꯁꯦ꯫" "ꯈꯠꯂꯅꯨ ꯑꯝꯇ, ꯃꯊꯥ ꯌꯥꯝ ꯁꯥꯔꯤꯕꯅꯤꯀꯣ ꯍꯧꯖꯤꯛ꯫" ꯖꯨꯂꯤꯅ ꯍꯪꯂꯛꯏ, "ꯀꯩꯒꯤꯅꯣ?" ꯔꯣꯖꯔꯅ ꯃꯈꯥ ꯇꯥꯅ ꯈꯨꯝꯂꯛꯏ, "ꯑꯁꯤꯅꯅꯦ, ꯍꯣꯔꯦꯟ ꯒ꯭ꯌꯥꯟ ꯇꯥꯔꯛꯄꯗ ꯀꯔꯤ ꯑꯣꯏꯒꯅꯤ ꯅꯣꯏ ꯈꯪꯂꯕꯣ?" ꯃꯦꯂꯣꯗꯤꯅ ꯈꯨꯝꯂꯛꯏ, "ꯍꯣꯏꯅꯦ, ꯑꯁ, ꯃꯊꯥ ꯁꯥꯏꯗ, ꯁꯤ ꯌꯧꯔꯗꯤ ꯅꯣꯏ ꯅꯣꯏ ꯊꯣꯛꯄ ꯇꯧꯔꯣ꯫" ꯖꯨꯂꯤꯅ ꯃꯈꯥ ꯇꯥꯅ ꯍꯥꯏꯔꯛꯏ, "ꯆꯥꯛꯇꯣ ꯄꯣꯔꯛꯑꯣ, ꯅꯣꯏ ꯇꯥꯃꯣ ꯆꯥꯕ ꯂꯣꯏꯔꯗꯤ ꯏꯟꯕꯤꯔꯝꯃꯒꯦ, ꯑꯗꯨꯒ ꯈꯔ ꯊꯨꯅ ꯄꯥꯏꯖꯈ꯭ꯔꯒꯦ꯫" ꯔꯣꯖꯔꯗꯤ ꯃꯄꯥꯗꯒꯤ, ꯃꯃꯥꯗꯒꯤ, ꯑꯔꯥꯡꯐꯝꯗꯒꯤ, ꯍꯅꯨꯕꯤ ꯍꯅꯨꯕꯗꯒꯤ ꯃꯥꯅ ꯂꯣꯏꯅ ꯁꯤꯜꯂꯤꯕꯅꯤ꯫ ꯑꯃꯨꯛ ꯄ꯭ꯔꯞ ꯄ꯭ꯔꯞ ꯆꯠꯈ꯭ꯔꯒ ꯃꯌꯥꯝꯕꯅ ꯆꯥꯕꯒꯤ ꯑꯔꯦꯝꯕꯗꯨ ꯂꯧꯔꯨꯅꯕ ꯂꯥꯛꯄꯅꯤ꯫ ꯔꯣꯖꯔ ꯆꯥꯛꯇꯨ ꯎꯕꯗ ꯄꯤꯡ ꯂꯥꯎꯈ꯭ꯔꯦ꯫ "ꯑꯁ, ꯀꯩꯅꯣ ꯇꯧꯔꯤꯁꯤꯕꯣ? ꯍꯥ, ꯑꯉꯥꯡ ꯃꯆꯥ ꯂꯨꯍꯣꯡꯕꯤ ꯁꯥꯟꯅꯕ ꯐꯥꯎ ꯁꯨꯃꯥꯏꯅ ꯇꯧꯔꯝꯃꯣꯏꯌꯦ꯫" ꯆꯥꯛꯊꯣꯡꯕꯤꯗꯨꯅ, "ꯑꯩꯅ ꯍꯥꯏꯔꯨꯕꯁꯨ ꯉꯝꯗ ꯑꯗꯨꯝ ꯇꯨꯃꯤꯟ ꯂꯩꯖꯔꯕꯅꯤ꯫ ꯑꯗꯨ ꯄꯤꯖꯧ ꯍꯥꯏꯔꯝꯃꯤ꯫" ꯔꯣꯖꯔꯅ ꯍꯪꯂꯛꯏ, "ꯕꯦꯠꯂ ꯕꯦꯠ ꯅꯠꯇ, ꯍꯦꯔꯣꯔ ꯍꯦꯔꯣ ꯅꯠꯇ, ꯑꯁꯤꯗ ꯁꯥꯏꯀꯣ ꯍꯥꯏꯔꯨꯗ꯭ꯔꯗꯤ ꯀꯅꯥꯗ ꯍꯥꯏꯗꯣꯏꯅꯣ? ꯁꯤꯕꯨ ꯍꯧꯅꯕ꯭ꯔꯣꯕ? ꯄꯨꯂꯞ ꯇꯣꯠꯂꯒ ꯊꯅꯝꯃꯤꯁꯤꯕꯣ? ꯃꯣꯏ ꯃꯄꯥꯅ ꯆꯥꯗꯧꯔꯤꯕꯣ? ꯅꯦꯅꯦ, ꯆꯥꯛ ꯑꯐꯕ ꯈꯔ ꯊꯤꯔꯛꯑꯣ꯫ ꯁꯤꯗꯤ ꯏꯇꯨ ꯃꯃꯥꯡꯗ ꯄꯨꯁꯤꯟꯕ ꯐꯥꯎ ꯏꯀꯥꯏꯌꯦ꯫ ꯁꯨꯃꯥꯏꯅ ꯇꯧꯕꯣꯏꯔꯦ ꯃꯣꯏ ꯃꯆꯤꯟ ꯃꯅꯥꯎꯁꯦꯅ ꯈꯟꯈꯤꯅꯤ꯫ ꯑꯇꯣꯞꯄꯗ ꯃꯌꯨꯝꯒ ꯄꯥꯟꯈꯤꯗꯧ ꯃꯥꯜꯂꯦ꯫" ꯅꯨꯄꯤꯗꯨ ꯅꯣꯛꯃꯤ ꯅꯣꯛꯃꯤ ꯆꯥꯛ ꯈꯔ ꯐꯖꯅ ꯄꯨꯈꯝ ꯑꯃꯗ ꯊꯤꯔꯗꯨꯅ ꯄꯤꯔꯛꯏ꯫ "ꯁꯦ, ꯁꯦ꯫" ꯔꯣꯖꯔ ꯆꯥꯛ ꯍꯦꯟꯖꯥꯡꯗꯨ ꯄꯨꯔꯒ ꯆꯪꯂꯛꯏ꯫ ꯃꯗꯨ ꯎꯕꯗ ꯃꯦꯂꯣꯗꯤꯅ, "ꯀꯩꯅꯣ, ꯅꯣꯏ ꯇꯥꯃꯣꯒꯤ ꯑꯔꯦꯝꯕ ꯆꯥꯗꯧꯅꯤ?" ꯔꯣꯖꯔꯅ ꯅꯣꯛꯃꯤ ꯅꯣꯛꯃꯤ ꯇꯧꯅ, "ꯇꯥꯃꯣꯅ ꯌꯥꯗꯤꯌꯦ ꯑꯔꯦꯝꯕ ꯄꯤꯖꯕꯗꯣ꯫" ꯖꯨꯂꯤꯅ ꯍꯥꯏꯔꯛꯏ, "ꯋꯥꯎ, ꯏꯇꯩꯗꯣ ꯌꯥꯝ ꯐꯩꯀꯣ꯫" ꯔꯣꯖꯔꯅ ꯋꯥꯈꯜꯗ ꯈꯜꯂꯤ, "ꯐꯅꯤ꯫ ꯍꯧꯖꯤꯛꯀꯤꯗꯣ ꯎꯔꯝꯃꯗꯤꯅꯦ, ꯍꯞꯇꯥ ꯑꯃ ꯆꯥꯛꯀ ꯆꯥꯔꯣꯏ꯫" ꯃꯦꯂꯣꯗꯤꯒ ꯖꯨꯂꯤꯒꯅ ꯅꯤꯡꯊꯤꯁꯅꯥꯕꯨ ꯇꯞꯅ ꯍꯧꯗꯣꯛꯄꯤꯔꯝꯃꯤ꯫ ꯅꯤꯡꯊꯤꯁꯅꯥꯅ ꯈꯨꯝꯂꯛꯄꯗꯒꯤ ꯔꯣꯖꯔ ꯄ꯭ꯔꯞ ꯄ꯭ꯔꯞ ꯀꯥꯗꯨꯗꯒꯤ ꯊꯣꯛꯈ꯭ꯔꯦ꯫ ꯃꯦꯂꯣꯗꯤꯅ ꯍꯥꯏꯔꯛꯏ, "ꯏꯇꯥ ꯅꯨꯡꯁꯤꯕꯤ, ꯅꯪ ꯃꯤꯀꯞ ꯊꯣꯛꯄ ꯉꯥꯏꯔꯝꯕꯅꯦ꯫ ꯖꯨꯂꯤꯅ ꯑꯃꯨꯛ ꯍꯥꯏꯔꯛꯏ, "ꯃꯌꯥꯝ ꯂꯣꯏ ꯆꯠꯅꯈ꯭ꯔꯕꯅꯦ, ꯑꯩꯈꯣꯏ ꯑꯅꯤꯗ ꯉꯥꯏꯔꯦ꯫ ꯆꯥꯛꯁꯦ ꯈꯔ ꯏꯜꯂꯛꯀꯦ꯫" ꯅꯤꯡꯊꯤꯁꯅꯥꯅ ꯇꯞꯅ ꯈꯨꯝꯂꯛꯏ, "ꯚꯥꯏ, ꯑꯩ ꯀꯩꯝꯇ ꯆꯥꯅꯤꯡꯗꯦ꯫" ꯃꯦꯂꯣꯗꯤꯅ ꯃꯈꯥ ꯇꯥꯅ ꯍꯥꯏꯔꯛꯏ, "ꯑꯗꯨ ꯌꯥꯔꯣꯏꯌꯦ꯫ ꯐꯠꯇꯦ, ꯆꯔꯥ ꯍꯦꯟꯕ꯫ ꯈꯔꯗ ꯑꯣꯏꯔꯁꯨ ꯆꯥꯎꯁꯦ, ꯏꯟꯕꯤꯔꯛꯀꯦ꯫" ꯑꯗꯨ ꯍꯥꯏꯔꯒ ꯃꯦꯂꯣꯗꯤꯅ ꯆꯥꯛꯇꯣ ꯈꯔ ꯏꯟꯕꯤꯔꯝꯃꯤ, ꯅꯝꯗꯅ ꯈꯔꯗꯤ ꯄꯤꯖꯔꯝꯃꯤ꯫ ꯂꯣꯏꯔꯗꯨꯅ ꯖꯨꯂꯤꯅ ꯍꯥꯏꯔꯛꯏ, "ꯄꯣꯊꯥꯔꯣ, ꯄꯣꯊꯥꯔꯣ, ꯍꯌꯦꯡ ꯉꯟꯅ ꯂꯥꯛꯀꯦ꯫ ꯑꯩꯈꯣꯏ ꯑꯅꯤꯁꯨ ꯆꯠꯅꯕ ꯊꯣꯛꯈ꯭ꯔꯒꯦ꯫" ꯅꯤꯡꯊꯤꯁꯅꯥꯅ ꯍꯪꯂꯛꯏ, "ꯅꯣꯏ ꯑꯅꯤ ꯀꯅꯥꯅ ꯊꯤꯟꯗꯣꯏꯅꯣ?" ꯑꯅꯤꯗꯨ ꯌꯦꯡꯅꯔꯒ ꯔꯣꯖꯔꯅ, ꯅꯤꯡꯊꯤꯁꯅꯥꯅ, "ꯑꯣ, ꯃꯥꯁꯨ ꯉꯥꯏꯕ ꯋꯥꯔꯝꯂꯅꯤ꯫ ꯐꯔꯦ, ꯆꯠꯂꯣꯀꯣ꯫" "ꯎꯝ, ꯕꯥꯏ, ꯅꯨꯡꯁꯤꯕꯤ꯫" ꯅꯤꯡꯊꯤꯁꯅꯥꯗꯨ ꯋꯥꯃꯟꯕꯗꯒꯤ ꯑꯃꯨꯛꯁꯨ ꯎꯏꯔꯨꯝ ꯎꯏꯔꯨꯝ ꯇꯧꯔꯝꯃꯤ꯫ ꯄꯨꯡꯁꯨ 10 ꯍꯦꯜꯂꯛꯏ꯫ ꯖꯦꯀꯣꯕꯇꯨ ꯌꯨ ꯈꯔꯗꯤ ꯊꯛꯂꯛꯏ, ꯃꯃꯥꯏꯁꯨ ꯀꯟꯅꯕ ꯍꯥꯏꯗꯅ꯫ ꯃꯗꯨꯅ ꯄꯨꯔꯥ ꯉꯥꯎꯕꯗꯤ ꯅꯠꯇꯦ꯫ ꯄ꯭ꯔꯞ ꯄ꯭ꯔꯞ ꯆꯪꯁꯤꯜꯂꯒ ꯎꯏꯔꯨꯝ ꯎꯏꯔꯨꯝ ꯍꯤꯞꯆꯔꯤꯕ ꯅꯤꯡꯊꯤꯁꯅꯥ ꯑꯗꯨ ꯐꯠ ꯄꯝꯈꯠꯂꯤ꯫ "ꯐꯃꯨꯡ ꯑꯣꯟꯅꯔꯦ꯫" ꯅꯤꯡꯊꯤꯁꯅꯥ ꯃꯃꯤꯠꯇꯨ ꯁꯠ ꯄꯥꯡꯊꯣꯛꯂꯒ ꯖꯦꯀꯣꯕ ꯎꯕꯗꯨꯗ ꯇꯤꯈꯠꯇꯅ ꯀꯟꯅ, "ꯏꯃꯥ!" ꯖꯦꯀꯣꯕꯅ ꯍꯥꯏꯔꯛꯏ, "ꯀꯩꯅꯣ? ꯅꯥ ꯄꯪꯉꯤꯅꯦ ꯏꯇꯨ꯫" ꯅꯤꯡꯊꯤꯁꯅꯥ ꯃꯁꯥꯗꯨ ꯐꯤꯔꯤꯡ ꯐꯤꯔꯤꯡ ꯆꯣꯡꯂꯒ ꯍꯥꯏꯔꯛꯏ, "ꯊꯥꯗꯣꯛꯑꯣ꯫" ꯖꯦꯀꯣꯕꯅ ꯈꯨꯝꯂꯛꯏ, "ꯐꯃꯨꯡ ꯑꯣꯟꯅꯔꯦ, ꯊꯥꯡꯕꯤꯕꯅꯦ꯫" ꯅꯤꯡꯊꯤꯁꯅꯥ ꯈꯣꯟ ꯀꯜꯂꯞꯅ ꯍꯥꯏꯔꯛꯏ, "ꯊꯥꯗꯣꯛꯑꯣ ꯍꯥꯏꯔꯗꯤ ꯊꯥꯗꯣꯛꯑꯣ꯫" ꯖꯦꯀꯣꯕꯅ ꯃꯈꯥ ꯇꯥꯅ ꯍꯥꯏꯔꯛꯏ, "ꯍꯦꯔꯥ, ꯑꯗꯨ ꯑꯣꯏꯔꯗꯤ꯫" ꯖꯦꯀꯣꯕꯅ ꯅꯤꯡꯊꯤꯁꯅꯥꯗꯨ ꯃꯈꯥꯗ ꯕꯨꯞ ꯂꯥꯎꯅ ꯊꯥꯗꯈꯤ꯫ ꯅꯤꯡꯊꯤꯁꯅꯥ ꯃꯅꯤꯡꯗꯨ ꯅꯥꯕꯒꯤ ꯁꯨꯛꯇꯣꯛꯂꯒ ꯂꯩ꯫ ꯃꯃꯤꯠꯇꯨꯁꯨ ꯁꯥꯎꯅ ꯖꯦꯀꯣꯕꯇ ꯌꯦꯡꯂꯛꯏ꯫ ꯖꯦꯀꯣꯕ ꯀꯔꯦꯝꯅꯔꯒ ꯍꯥꯏꯔꯛꯏ, "ꯅꯨꯄꯤ ꯄꯪꯉꯦ ꯍꯥꯏꯁꯦ ꯅꯪꯅꯅꯦ ꯅꯝꯕꯔ 1 ꯇꯥꯔꯦ ꯋꯥꯔꯜꯒꯤ ꯑꯣꯏꯅ꯫" ꯑꯗꯨ ꯍꯥꯏꯔꯒ ꯃꯉꯛꯇꯨ ꯂꯩꯊꯣꯛꯂꯒ ꯅꯣꯛꯏ꯫ ꯅꯤꯡꯊꯤꯁꯅꯥ ꯄꯦꯟꯗꯕꯅ ꯄꯤꯛ ꯊꯜꯂꯦ꯫ ꯃꯄꯤ ꯏꯔꯥ ꯆꯦꯜꯂꯗꯨꯅ ꯍꯥꯏꯔꯛꯏ, "ꯊꯃꯣꯏ ꯁꯦꯡꯕ ꯃꯤꯅ ꯃꯤ ꯑꯇꯣꯞꯄ ꯑꯃꯗ ꯈꯛ ꯂꯥꯟꯅ ꯈꯜꯂꯨꯗꯦ ꯍꯥꯏꯕꯁꯦ ꯁꯣꯝ ꯈꯪꯕꯤꯗ꯭ꯔꯕ ꯃꯥꯜꯂꯦ꯫ ꯑꯩꯅ ꯏꯆꯝ ꯆꯝꯂꯨꯕꯅ ꯁꯣꯝꯕꯨ ꯐꯅ ꯈꯜꯂꯨꯕꯅꯤ꯫ ꯑꯔꯣꯟꯕ ꯃꯥꯏꯊꯣꯡ ꯑꯗꯨꯗ ꯐꯠꯇꯅ ꯈꯜꯂꯨꯕꯅꯤ꯫ ꯁꯣꯝꯅ ꯁꯛꯂꯣꯟ ꯑꯅꯤ ꯂꯧꯕꯗꯤ ꯌꯥꯔꯒ ꯑꯩꯅ ꯋꯥꯈꯜ ꯑꯅꯤ ꯂꯣꯡꯕꯗꯤ ꯀꯩꯒꯤ ꯌꯥꯔꯣꯏ? ꯑꯩꯕꯨ ꯄꯪꯉꯤ ꯍꯥꯏꯗꯨꯅ ꯅꯣꯛꯅꯕꯤꯔꯤꯕ꯭ꯔꯥ? ꯅꯣꯛꯄꯤꯌꯨ, ꯅꯣꯛꯄꯤꯌꯨ꯫ ꯑꯗꯨꯕꯨ ꯃꯁꯤꯃꯗꯤ ꯈꯪꯖꯟꯕꯤꯌꯨ, ꯁꯦꯡꯂꯕ ꯑꯩꯒꯤ ꯊꯃꯣꯏꯁꯤꯅ ꯅꯍꯥꯛꯄꯨꯗꯤ ꯈꯛ ꯅꯨꯡꯁꯤꯕ ꯉꯝꯂꯣꯏ꯫" ꯅꯤꯡꯊꯤꯁꯅꯥꯒꯤ ꯋꯥꯍꯩ ꯑꯗꯨ ꯇꯥꯔꯒ ꯑꯀꯣꯟꯕꯒꯤ ꯋꯥꯍꯩ ꯑꯗꯨꯗ ꯖꯦꯀꯣꯕ ꯄꯤꯡ ꯂꯥꯎꯈ꯭ꯔꯦ꯫ ꯈꯪꯍꯧꯗꯦ, ꯀꯗꯣꯝꯗꯒꯤ ꯍꯨꯡꯂꯛꯄ ꯅꯨꯡꯁꯤꯠꯅꯣ? ꯆꯥꯎꯔꯕ ꯈꯨꯄꯥꯛ ꯑꯗꯨꯅ ꯇꯅꯧꯔꯕꯤ ꯃꯥꯏꯊꯣꯡ ꯑꯗꯨꯗ ꯊꯥꯈꯤ꯫ ꯅꯤꯡꯊꯤꯁꯅꯥꯗꯨ ꯀꯜꯂꯕ ꯖꯦꯀꯣꯕꯀꯤ ꯈꯨꯄꯥꯛ ꯑꯗꯨꯗ ꯃꯈꯥꯗ ꯐꯝꯕ ꯑꯣꯏꯔꯕꯁꯨ ꯑꯃꯨꯛꯁꯨ ꯃꯀꯣꯛꯇꯨ ꯀꯥꯡꯊꯣꯜ ꯑꯗꯨꯗ ꯌꯩꯁꯤꯟꯈꯤ꯫ ꯅꯤꯡꯊꯤꯁꯅꯥ ꯃꯈꯣꯜ ꯊꯣꯛꯄꯁꯨ ꯉꯝꯖꯗ ꯆꯩꯅꯥ ꯑꯗꯨ ꯈꯥꯡꯖꯔꯤ꯫ ꯃꯤꯠꯂꯨꯗꯒꯤ ꯄꯤꯔꯥꯡꯁꯨ ꯂꯦꯞꯄ ꯂꯩꯇꯅ ꯁꯤꯟꯊꯔꯛꯏ꯫ ꯖꯦꯀꯣꯕ ꯑꯁꯥꯎꯕꯅ ꯃꯁꯥꯗꯨ ꯐꯥꯊꯕ ꯉꯝꯗ꯭ꯔꯦ꯫ ꯗ꯭ꯔꯦꯁꯤꯡ ꯇꯦꯕꯜ ꯑꯗꯨ ꯀꯥꯎꯈꯥꯏꯔꯛꯏ꯫ ꯅꯤꯡꯊꯤꯁꯅꯥ ꯇꯧꯔꯤꯕ ꯃꯇꯧ ꯑꯗꯨ ꯀꯤꯕꯅ ꯂꯣꯏꯔꯦ꯫ ꯂꯥꯎꯕꯁꯨ ꯉꯝꯖꯗ ꯇꯥꯁꯤꯟꯗꯨꯅ ꯂꯩꯈ꯭ꯔꯦ꯫ ꯄꯣꯠ ꯆꯩ ꯀꯥꯎꯈꯥꯏꯕꯒꯤ ꯃꯈꯣꯜꯗꯨ ꯂꯣꯏꯅ ꯇꯥꯔꯤꯕꯅꯤ, ꯑꯗꯨꯕꯨ ꯀꯟꯕꯤꯅꯕ ꯀꯅꯥꯁꯨ ꯆꯪꯂꯛꯇꯦ꯫ ꯎꯄꯥꯏ ꯂꯩꯇ꯭ꯔꯕ, ꯀꯤꯕꯅꯁꯨ ꯈꯥꯝꯗꯣꯛꯇ ꯌꯥꯗ꯭ꯔꯕ ꯃꯅꯥꯎ ꯑꯗꯨ ꯊꯣꯡꯖꯤꯟꯗ ꯂꯦꯞꯂꯒ ꯃꯄꯥꯟꯗꯒꯤ ꯇꯞꯅ ꯍꯥꯏꯔꯛꯏ, "ꯇꯥꯃꯣ!" ꯇꯥꯏꯅꯐꯝ ꯈꯪꯗ꯭ꯔꯕ ꯖꯦꯀꯣꯕ ꯑꯗꯨ ꯃꯅꯥꯎꯒꯤ ꯈꯣꯟꯖꯦꯜ ꯇꯥꯕꯗꯒꯤ ꯑꯁꯥꯎꯕ ꯍꯦꯟꯒꯠꯂꯛꯏ꯫ ꯊꯣꯡꯗꯨ ꯄ꯭ꯔꯞ ꯄ꯭ꯔꯞ ꯍꯥꯡꯂꯒ ꯃꯅꯥꯎ ꯑꯗꯨꯗ ꯈꯣꯡꯄꯥꯛꯅ ꯀꯥꯎꯈꯤ꯫ ꯑꯗꯨꯒ ꯀꯟꯅ ꯂꯥꯎꯔꯛꯏ, "ꯆꯠꯂꯣ, ꯅꯊꯧ ꯅꯠꯇꯦ, ꯇꯨꯝꯃꯨꯆꯣ ꯆꯠꯂꯣ!" ꯑꯀꯤꯕ ꯀꯌꯥ ꯂꯩꯔꯕꯁꯨ ꯅꯤꯡꯊꯤꯁꯅꯥ ꯄ꯭ꯔꯞ ꯄ꯭ꯔꯞ ꯍꯧꯒꯠꯂꯒ ꯔꯣꯖꯔꯅ ꯇꯨꯁꯤꯟꯕꯗꯨ ꯍꯧꯒꯠꯄꯤ꯫ "ꯔꯣꯖꯔꯒꯤ ꯀꯔꯤ ꯃꯔꯥꯜꯅꯣ? ꯐꯨꯅꯤꯡꯕ ꯆꯩꯅꯤꯡꯕ ꯑꯩꯉꯣꯟꯗ ꯑꯗꯨꯝ ꯐꯨꯕꯤꯌꯣ, ꯆꯩꯕꯤꯌꯣ꯫" ꯖꯦꯀꯣꯕ ꯅꯤꯡꯊꯤꯁꯅꯥꯗꯨ ꯃꯁꯝꯗ ꯄꯥꯏꯔꯒ ꯁꯣꯔꯣ ꯁꯣꯔꯣ ꯆꯤꯡꯈꯤ꯫ ꯀꯥꯗꯨ ꯊꯣꯡ ꯂꯣꯟꯁꯤꯟꯈꯤ꯫